ꯀꯩꯅꯣꯃꯇ ꯆꯣꯡꯅ ꯇꯧꯏꯗꯨꯕꯣ ꯍꯥꯏꯗꯣꯛꯄ ꯂꯥꯛꯄ ꯃꯄꯥꯁꯤꯕꯨ ꯐꯥꯖꯜꯂ ꯊꯝꯃꯤꯁꯤꯕꯨ ꯀꯩꯗꯧꯏꯅꯣꯕ ꯁꯤꯕꯨ ꯍꯧꯅꯕ꯭ꯔꯕ ꯌꯨꯝ ꯄꯥꯟꯕꯒꯤ ꯆꯍꯤꯁꯨ ꯁꯨꯗ꯭ꯔꯤꯕ ꯑꯉꯥꯡ ꯑꯅꯤꯗꯨꯕꯨ ꯄꯣꯔꯣꯏ ꯐꯩꯖꯣꯝ ꯁꯦꯠꯂꯒ ꯄꯨꯔꯛꯎ ꯂꯨꯍꯣꯡꯅꯤ ꯀꯩꯅꯣꯃ ꯇꯥꯃꯣꯆꯧꯅ ꯍꯥꯏꯕꯤꯔꯤꯕ ꯋꯥꯗꯨꯕꯣ ꯆꯍꯤ ꯁꯨꯗ꯭ꯔꯤꯕ ꯑꯉꯥꯡ ꯑꯅꯤꯗꯨꯗ ꯑꯩꯈꯣꯏꯕꯨ ꯆꯩꯔꯥꯛ ꯐꯪꯉꯣꯏꯗ꯭ꯔꯣ ꯃꯤ ꯃꯌꯥꯝꯅ ꯃꯤꯌꯥꯝꯁꯤꯅ ꯑꯩꯈꯣꯏꯕꯨ ꯀꯩꯝꯇ ꯈꯪꯗꯕ ꯎꯗꯕ ꯋꯥꯈꯜ ꯇꯥꯗꯕ ꯑꯣꯏꯅ ꯎꯔꯣꯏꯗ꯭ꯔꯕ ꯂꯨꯍꯣꯡꯗ꯭ꯔꯤꯉꯩ ꯃꯃꯥꯡꯗꯗꯤ ꯑꯩꯈꯣꯏꯅ ꯉꯝꯃꯦꯅ ꯅꯨꯄꯤ ꯃꯌꯨꯝ ꯑꯩꯈꯣꯏꯅ ꯉꯝꯃꯦꯅ ꯍꯥ ꯅꯨꯄꯥ ꯃꯌꯨꯝꯒꯤ ꯑꯍꯜ ꯂꯃꯟ ꯐꯥꯖꯟ ꯈꯣꯠꯆꯟꯗꯅ ꯂꯥꯛꯅꯔꯦ ꯑꯩꯈꯣꯏꯅ ꯍꯌꯦꯡ ꯂꯨꯍꯣꯡ ꯃꯇꯨꯡꯗꯗꯤ ꯃꯣꯏꯅ ꯑꯃꯨꯛ ꯂꯃꯟ ꯈꯨꯝꯖꯔꯖꯅꯤ ꯏꯆꯥꯅꯨꯄꯤꯗꯣ ꯂꯩꯕ ꯉꯝꯗꯅꯕ ꯑꯣꯠꯇꯅ ꯅꯩꯗꯅ ꯃꯇꯝꯗꯨꯗꯕꯨ ꯏꯆꯥꯅꯨꯄꯤꯗꯣ ꯃꯤꯒꯤ ꯃꯌꯨꯝꯗꯨꯗ ꯅꯨꯡꯉꯥꯏꯅ ꯂꯩꯕ ꯉꯝꯒꯗ꯭ꯔꯕ ꯑꯩ ꯏꯆꯥꯗꯤ ꯃꯣꯏꯒꯤ ꯏꯃꯨꯡꯗ ꯀꯩꯗꯧꯕꯩ ꯊꯝꯗꯣꯏꯕ ꯀꯩꯅꯣ ꯍꯥꯏꯁꯤꯕꯣ ꯃꯥꯅ ꯏꯆꯥꯅꯨꯄꯤꯕꯨ ꯅꯨꯃꯤꯠ ꯍꯨꯝꯅꯤ ꯐꯥꯖꯤꯜꯂꯒ ꯊꯝꯕ ꯀꯩꯁꯨ ꯂꯩꯇꯕ ꯑꯉꯥꯡ ꯃꯥꯅ ꯑꯩꯈꯣꯏꯒ ꯄꯥꯎ ꯐꯥꯎꯅꯗꯕ ꯐꯣꯟꯁꯨ ꯃꯥꯅ ꯑꯣꯐ ꯊꯝꯖꯟꯕ ꯃꯗꯣ ꯑꯩꯒꯤ ꯏꯆꯥꯅꯨꯄꯤꯗꯨꯅꯅꯦ ꯁꯨꯡꯌꯥ ꯌꯥꯔꯣꯏ ꯃꯤꯐꯠꯇꯁꯤꯒꯤ ꯃꯆꯥꯁꯤꯅꯅꯦ ꯁꯤꯟꯕ ꯉꯥꯛꯇꯅꯦ ꯃꯥꯅ ꯁ꯭ꯀꯨꯜ ꯑꯁꯤꯗ ꯍꯦꯛ ꯇꯝꯃꯛꯄꯗꯒꯤ ꯅꯠꯇ꯭ꯔꯣ ꯈꯟꯅ ꯆꯩꯅꯕ ꯊꯣꯛꯏꯕ ꯃꯌꯥꯝꯗꯣ ꯁ꯭ꯀꯨꯜꯁꯤꯕꯨꯁꯨ ꯑꯩꯈꯣꯏꯕꯨꯁꯨ ꯃꯥꯅ ꯏꯀꯥꯏꯕ ꯂꯣꯏ ꯅꯪꯍꯟꯕ ꯃꯥꯒꯤ ꯃꯄꯥꯁꯤꯁꯨꯅꯦ ꯃꯤ ꯎꯁꯤꯠꯇꯦ ꯃꯥꯒꯤ ꯃꯆꯥꯗꯨꯒ ꯆꯞ ꯃꯥꯟꯅꯩꯅꯦ ꯃꯣꯏꯕꯨꯅꯦ ꯆꯞ ꯆꯥꯅ ꯈꯪꯒꯗꯕꯅꯤ ꯇꯥꯎꯆꯣ ꯑꯩꯈꯣꯏꯒꯤ ꯏꯆꯥꯅꯨꯄꯤꯅꯁꯨ ꯃꯁꯥꯅ ꯌꯥꯔꯝꯒꯅꯦꯃꯤ ꯑꯗꯨꯅꯕꯨ ꯆꯦꯟꯗꯅ ꯅꯨꯃꯤꯠ ꯍꯨꯝꯅꯤ ꯃꯈꯣꯏ ꯑꯅꯤ ꯂꯣꯠꯇꯅ ꯂꯩꯔꯤꯅꯦꯃꯤ ꯃꯤ ꯃꯆꯥꯗ ꯉꯥꯛꯇ ꯇꯥꯏꯅꯒꯨꯝꯁꯦꯕ ꯑꯩꯈꯣꯏ ꯏꯆꯥꯒꯤꯁꯨ ꯂꯩꯔꯝꯒꯅꯦꯕ ꯍꯣꯏ ꯅꯪ ꯅꯆꯥꯅꯨꯄꯤꯗꯨꯕꯨ ꯅꯣꯡꯃꯇ ꯏꯊꯛ ꯏꯔꯥꯡ ꯇꯧꯔꯛꯄ꯭ꯔꯅꯦ ꯑꯩꯈꯣꯏꯅ ꯅꯍꯥꯟꯗꯒꯤ ꯃꯥꯕꯨ ꯅꯣꯡꯃꯗ ꯃꯥ ꯆꯦꯜꯂꯝꯒꯅꯤ ꯒꯥꯅ ꯅꯣꯏꯕꯨ ꯈꯟꯕ꯭ꯔꯅꯦ 마부 누빠 꼬이는 거네시 난 간버리네 하 자이센디 아이바이게코 야 상호 그다이다 니 이기다 정 아이 너 싫어 아이 너 싫어 싫어 난 거기 가까로 바로 이도리 꺾어라 할비네 아이 능데 함네 남의 꺾어도 시디 파란만이 당 뭐르쇼 이샤는 비파즐라가 탐바 마나이기 맞다 복잡의 싹이 맞다박다 콩박을 가오르바 아이기 부시시먹이 가까울라 마기 마사누피도 아이기 무엇이기 뭐 오해버디 하이로 미나의 바보 해밍데 이상하게 한밤 시기에 파마고는 미다시다 로마이버세 미열백이 본시다 아무나 각다니 아니랑 슈나 락바난데 거의 라이팅리미 사모 마야암두기 마망막다다 아이코이부 아쇼트리 카이마 피락바 사야이 뽑아 이마기 타모이세 보방암데네 lamdammasida ahanba thugdokni luhongba chalaga borbu khongpakna kauna thadorok paibase bor sialiba koye phaijuba chawdi ma mai kai khunofam thoidana luhongba amagi dol bel 아할라만 뽑자막 도랑 타올라가 마코이네 그이보 아샥 오십다봐 시부 아이기 사시나 마기 맞아 두부 마샤르 야드나 파루 브라바 năng phát amun mấy lần nữa mà bảo ai là cái đồ kia ai sợ cái nó ai sợ cái bao nhiêu rồi năng này giống như cái mồ hôi vậy nè ai thuốc tao mới khalo xia 마기 마사는 빠두네 이하고 버디 하려노 룩학 포도이를 생하는 게 하이 낭 줄이고 낭나 사는 비치노 마폰 빠인 거는 거 ngasi 되기 마판 돈 버셔 마판다네 농니니 심하는가 아 마봉기 만나다 얌투는 마 타기 때문에
ꯃꯊꯕꯥꯛꯇꯨꯗ ꯈꯣꯡꯄꯥꯛꯁꯤꯗ ꯀꯥꯎꯔꯒ ꯇꯥꯡꯈ꯭ꯔꯗ꯭ꯔꯥ ꯀꯔꯤꯒꯤ ꯂꯨꯍꯣꯡꯕ ꯑꯩꯅ ꯃꯉꯣꯟꯗ ꯄꯤꯔꯤꯗꯣ ꯆꯞ ꯆꯥꯕ ꯆꯩꯔꯥꯛꯅꯤ ꯃꯉꯣꯟꯗ ꯄꯤꯔꯤꯗꯣ ꯑꯥꯏꯟꯒꯤ ꯆꯩꯔꯥꯛꯇꯒꯤ ꯍꯦꯟꯅ ꯀꯟꯕ ꯆꯩꯔꯥꯛꯅꯤ ꯑꯩꯅ ꯃꯉꯣꯟꯗ ꯄꯤꯔꯤꯗꯣ